ꯁ꯭ꯇꯦꯠ ꯕꯦꯡꯛ ꯑꯣꯐ ꯏꯟꯗꯤꯌꯥꯅ ꯀꯣꯔꯄꯣꯔꯦꯠ ꯁꯣꯁꯤꯌꯦꯜ ꯔꯦꯁꯄꯣꯟꯁꯤꯕꯤꯂꯤꯇꯤ, CSR ꯏꯅꯤꯁꯤꯌꯦꯇꯤꯚꯀꯤ ꯃꯈꯥꯗ ꯁ꯭ꯄꯥꯁꯇꯤꯛ ꯁꯣꯁꯥꯏꯇꯤ ꯑꯣꯐ ꯃꯅꯤꯄꯨꯔꯗ ꯇꯥꯇꯥ ꯋꯤꯡꯒꯔ ꯁ꯭ꯀꯨꯜ ꯚꯦꯍꯤꯀꯜ ꯑꯃ ꯈꯨꯠꯁꯤꯟꯅꯈ꯭ꯔꯦ꯫ ꯁ꯭ꯄꯥꯁꯇꯤꯛ ꯁꯣꯁꯥꯏꯇꯤ ꯑꯣꯐ ꯃꯅꯤꯄꯨꯔꯒꯤ ꯀꯟꯐꯔꯦꯟꯁ ꯍꯣꯜꯗ ꯄꯥꯡꯊꯣꯛꯈꯤꯕ ꯊꯧꯔꯝ ꯑꯗꯨꯗ ꯗꯤꯐꯔꯦꯟꯠꯂꯤ ꯑꯦꯕꯜ ꯑꯉꯥꯡꯁꯤꯡ, ꯃꯃꯥ ꯃꯄꯥ, ꯁ꯭ꯇꯥꯐ ꯑꯃꯗꯤ ꯗꯤꯐꯔꯦꯟꯠꯂꯤ ꯑꯦꯕꯜ ꯁꯥꯟꯅꯔꯣꯏꯁꯤꯡꯒ ꯂꯣꯏꯅꯅ ꯁ꯭ꯇꯦꯠ ꯕꯦꯡꯛ ꯑꯣꯐ ꯏꯟꯗꯤꯌꯥꯒꯤ ꯇꯤꯝ ꯑꯃꯁꯨ ꯁꯔꯨꯛ ꯌꯥꯈꯤ꯫ ꯊꯧꯔꯝ ꯑꯗꯨꯗ ADGP ꯑꯁꯨꯇꯣꯁ ꯀꯨꯃꯥꯔ ꯁꯤꯟꯍꯥ, State Commissioner for Person with Disabilities Waikhom ꯕꯤꯔꯍꯥꯔꯤ, RBO Imphal west ꯗꯤꯁꯇ꯭ꯔꯤꯛꯀꯤ ꯔꯤꯖꯅꯦꯜ ꯃꯦꯅꯦꯖꯔ ꯑꯣꯀꯦꯟꯗ꯭ꯔꯣ ꯈꯨꯃꯨꯛꯆꯝ, SBI RBOꯒꯤ ꯆꯤꯐ ꯃꯦꯅꯦꯖꯔ ꯕꯤꯀ꯭ꯔꯝ ꯆꯤꯡꯊꯥꯝ ꯑꯃꯗꯤ ꯁ꯭ꯄꯥꯁꯇꯤꯛ ꯁꯣꯁꯥꯏꯇꯤ ꯑꯣꯐ ꯃꯅꯤꯄꯨꯔꯒꯤ ꯁꯦꯀ꯭ꯔꯦꯇꯔꯤ ꯂꯥꯏꯁ꯭ꯔꯝ ꯇꯣꯀꯦꯟꯗ꯭ꯔ ꯔꯤꯀꯤꯅ ꯃꯔꯨꯑꯣꯏꯕ ꯃꯤꯊꯨꯡꯂꯦꯟꯁꯤꯡ ꯑꯣꯏꯅ ꯁꯔꯨꯛ ꯌꯥꯈꯤ꯫ ꯊꯧꯔꯝ ꯑꯗꯨꯒ ꯃꯔꯤ ꯂꯩꯅꯅ ꯂꯥꯏꯁ꯭ꯔꯝ ꯇꯣꯀꯦꯟꯗ꯭ꯔ ꯔꯤꯀꯤꯅ ꯍꯥꯏ, ꯗꯤꯐꯔꯦꯟꯠꯂꯤ ꯑꯦꯕꯜ ꯃꯍꯩꯔꯣꯏꯁꯤꯡ ꯑꯁꯤꯒꯤꯗꯃꯛ SBIꯅ ꯒꯥꯔꯤ ꯑꯃ ꯗꯣꯅꯦꯠ ꯇꯧꯗꯨꯅ ꯃꯇꯦꯡ ꯄꯥꯡꯂꯛꯂꯤꯕ ꯑꯁꯤꯒꯤꯗꯃꯛ ꯑꯋꯥꯡꯕ ꯊꯥꯛꯇ ꯏꯀꯥꯏ ꯈꯨꯝꯅꯕ ꯎꯠꯂꯤ꯫ ꯒꯥꯔꯤ ꯑꯁꯤ ꯃꯍꯩꯔꯣꯏꯁꯤꯡꯒꯤ ꯆꯠꯊꯣꯛ ꯆꯠꯁꯤꯟ ꯇꯧꯅꯕ ꯄꯥꯝꯕꯩ ꯑꯃ ꯑꯣꯏꯅꯕꯒꯤꯗꯃꯛꯇ ꯃꯁꯤꯅ ꯑꯅꯧꯕ ꯏꯅꯣꯠ ꯑꯃ ꯍꯥꯞꯇꯨꯅ ꯃꯍꯩꯔꯣꯏꯁꯤꯡ ꯑꯁꯤ ꯑꯦꯝꯄꯥꯋꯔ ꯇꯧꯔꯒꯅꯤ ꯑꯃꯗꯤ ꯃꯤꯄꯥꯜ ꯇꯥꯡꯗꯅ ꯍꯤꯡꯍꯟꯕꯗ ꯑꯆꯧꯕ ꯃꯇꯦꯡ ꯑꯣꯏꯔꯒꯅꯤ꯫ ꯉꯁꯤꯒꯤ ꯈꯨꯟꯅꯥꯏ ꯑꯁꯤ ꯃꯄꯨꯡ ꯐꯥꯅ ꯆꯥꯎꯈꯠꯍꯟꯒꯦ ꯍꯥꯏꯔꯕꯗꯤ ꯑꯉꯥꯡ ꯈꯨꯗꯤꯡꯃꯛꯇ ꯃꯥꯟꯅꯕ ꯊꯥꯛꯀꯤ ꯈꯨꯗꯣꯡꯆꯥꯕꯁꯤꯡ ꯐꯪꯍꯟꯕꯒꯤ ꯇꯉꯥꯏꯐꯗꯕ ꯂꯩ꯫ SBIꯅ ꯄꯥꯡꯂꯛꯂꯤꯕ ꯃꯇꯦꯡ ꯑꯁꯤꯅ ꯏꯟꯀ꯭ꯂꯨꯁꯟ ꯍꯥꯏꯕꯁꯤ ꯁꯨꯞꯅꯇꯒꯤ ꯄꯣꯂꯤꯁꯤ ꯑꯃ ꯅꯠꯇꯦ, ꯃꯁꯤꯗꯤ ꯈꯨꯟꯅꯥꯏ ꯑꯁꯤꯒꯤꯗꯃꯛ ꯂꯧꯐꯝ ꯊꯣꯛꯄ ꯊꯧꯗꯥꯡ ꯑꯃꯅꯤ ꯍꯥꯏꯕꯁꯤ ꯃꯌꯦꯛ ꯁꯦꯡꯅ ꯇꯥꯛꯂꯦ ꯍꯥꯏꯅꯁꯨ ꯃꯍꯥꯛꯅ ꯃꯈꯥ ꯇꯥꯅ ꯁꯤꯡꯊꯥꯈꯤ꯫ ꯊꯧꯔꯝ ꯑꯗꯨꯗ ꯑꯣꯀꯦꯟꯗ꯭ꯔ ꯈꯨꯃꯨꯛꯆꯝꯅ ꯍꯥꯏ, SBIꯒꯤ ꯄꯥꯟꯗꯝꯗ ꯆꯥꯎꯈꯠꯄ ꯈꯨꯟꯅꯥꯏ ꯑꯃ ꯁꯦꯝꯒꯠꯄ ꯑꯗꯨꯅꯤ꯫ SBIꯅ ꯂꯥꯏꯔꯕ ꯂꯧꯃꯤ ꯑꯃꯗꯤ ꯕꯤꯖꯤꯅꯦꯁ ꯇꯧꯔꯤꯕꯁꯤꯡꯗ ꯂꯣꯟ ꯄꯤꯊꯗꯨꯅ ꯃꯇꯦꯡ ꯄꯥꯡꯕꯒꯤ ꯃꯊꯛꯇ ꯁ꯭ꯀꯨꯜ, ꯀꯣꯂꯦꯖ, ꯍꯣꯁꯄꯤꯇꯥꯜ ꯑꯃꯗꯤ ꯂꯩꯉꯥꯛꯀꯤ ꯗꯤꯄꯥꯔꯠꯃꯦꯟꯠꯁꯤꯡꯗ ꯐꯥꯎꯕ ꯃꯇꯦꯡ ꯄꯥꯡꯗꯨꯅ ꯂꯥꯛꯂꯤ꯫ ꯂꯝꯗꯝ ꯑꯁꯤꯗ SBIꯅ ꯂꯩꯔꯛꯂꯤꯕ ꯑꯁꯤ ꯆꯍꯤ 67 ꯁꯨꯔꯛꯂꯦ꯫ ꯂꯝꯗꯝ ꯑꯁꯤꯗ ꯑꯍꯥꯟꯕ ꯑꯣꯏꯅ ꯊꯪꯒꯥꯜ ꯕꯖꯥꯔꯗ ꯀꯨꯝꯖꯥ 1959ꯗ SBIꯒꯤ ꯕ꯭ꯔꯥꯟꯆ ꯑꯃ ꯍꯥꯡꯗꯣꯛꯈꯤꯕꯅꯤ꯫ ꯉꯁꯤꯗꯤ ꯃꯅꯤꯄꯨꯔꯒꯤ ꯇꯣꯉꯥꯟ ꯇꯣꯉꯥꯟꯕ ꯃꯐꯝ ꯀꯌꯥꯗ SBIꯒꯤ ꯃꯁꯥ 72 ꯂꯩꯔꯦ꯫ ꯃꯃꯥꯡꯗ SBIꯒꯤ ꯇꯤꯝ ꯑꯃꯅ ꯁ꯭ꯄꯥꯁꯇꯤꯛ ꯁꯣꯁꯥꯏꯇꯤ ꯑꯣꯐ ꯃꯅꯤꯄꯨꯔꯗ ꯂꯥꯛꯇꯨꯅ ꯃꯍꯩꯔꯣꯏ, ꯃꯃꯥ ꯃꯄꯥ ꯑꯃꯗꯤ ꯁ꯭ꯇꯥꯐꯁꯤꯡꯒ ꯋꯥꯔꯤ ꯋꯥꯇꯥꯏ ꯁꯥꯟꯅꯈꯤꯕ ꯑꯗꯨꯗ ꯐꯥꯎꯈꯤꯕ ꯏꯍꯨꯜ ꯑꯗꯨꯅ ꯃꯔꯝ ꯑꯣꯏꯔꯒ ꯃꯇꯦꯡ ꯄꯥꯡꯅꯕꯒꯤ ꯐꯤꯔꯦꯞ ꯑꯁꯤ ꯂꯧꯈꯤꯕꯅꯤ꯫ ꯁꯣꯁꯥꯏꯇꯤ ꯑꯁꯤꯅ ꯍ꯭ꯌꯨꯃꯦꯅꯤꯇꯦꯔꯤꯌꯟ ꯁꯔꯚꯤꯁ ꯀꯌꯥ ꯇꯧꯗꯨꯅ ꯈꯨꯟꯅꯥꯏ ꯑꯁꯤꯗ ꯂꯧꯔꯤꯕ ꯊꯧꯗꯥꯡꯁꯤꯡ ꯑꯁꯤ ꯁꯤꯡꯊꯥꯅꯤꯡꯉꯥꯏꯅꯤ ꯍꯥꯏꯈꯤ꯫ To maintain the supply chain system of Manipur for the people to get the commodities or the essential things to to get it imported or get it transported to Manipur. Even when, you know, all the roads, streets have been all deserted, we bankers in Manipur, especially State Bank of India, we went along, passed through the blocks, the protests, and then we reached somehow to our offices and remained in the office until the late evening to do the things that we need to do for your comfort. Not comfort, for your survival, for the survival of the society of Manipur. ꯅꯥꯀꯜ ꯑꯃꯔꯣꯝꯗ ꯋꯥꯏꯈꯣꯝ ꯕꯤꯔꯍꯔꯤꯅ ꯍꯥꯏ, ꯁ꯭ꯄꯥꯁꯇꯤꯛ ꯁꯣꯁꯥꯏꯇꯤ ꯑꯣꯐ ꯃꯅꯤꯄꯨꯔꯅ ꯄꯔꯁꯟ ꯋꯤꯊ ꯗꯤꯁꯑꯦꯕꯤꯂꯤꯇꯤꯁꯤꯡꯒꯤꯗꯃꯛ ꯂꯧꯔꯤꯕ ꯊꯧꯗꯥꯡꯁꯤꯡ ꯑꯁꯤ ꯁꯤꯡꯊꯥꯅꯤꯡꯉꯥꯏꯅꯤ꯫ ꯗꯤꯄꯥꯔꯠꯃꯦꯟꯠ ꯑꯣꯐ ꯁꯣꯁꯤꯌꯦꯜ ꯋꯦꯜꯐꯤꯌꯔꯅꯁꯨ ꯆꯤꯜꯗ꯭ꯔꯦꯟ ꯋꯤꯊ ꯗꯤꯁꯑꯦꯕꯤꯂꯤꯇꯤꯁꯤꯡꯒꯤꯗꯃꯛ ꯑꯈꯟꯅꯕ ꯁ꯭ꯀꯨꯜ ꯃꯔꯤ ꯆꯂꯥꯏꯗꯨꯅ ꯂꯩꯔꯤ꯫ ꯁ꯭ꯀꯨꯜꯁꯤꯡ ꯑꯗꯨꯗꯤ Government Ideal Blind School, Government Deaf and Mute School, BP Pal Special School for Intellectually Disabled ꯑꯃꯗꯤ ꯃꯤꯁꯟ ꯕ꯭ꯂꯥꯏꯟ ꯁ꯭ꯀꯨꯜꯅꯤ꯫ ꯁ꯭ꯀꯨꯜꯁꯤꯡ ꯑꯁꯤꯗ SBIꯅ ꯊꯛꯅꯕ ꯏꯁꯤꯡ ꯊꯝꯅꯕ ꯃꯦꯁꯤꯟ ꯑꯃꯗꯤ ꯑꯇꯩ ꯑꯥꯏꯇꯦꯝ ꯀꯌꯥ ꯗꯣꯅꯦꯠ ꯇꯧꯕꯤꯔꯕꯗꯤ ꯑꯆꯧꯕ ꯃꯇꯦꯡ ꯑꯃ ꯑꯣꯏꯒꯅꯤ ꯍꯥꯏꯅꯁꯨ ꯃꯍꯥꯛꯅ ꯃꯈꯥ ꯇꯥꯅ ꯐꯣꯡꯗꯣꯛꯈꯤ꯫ I want to thanks State Bank of India team for donating such vehicles to the students of Spastic Society for the welfare of persons with disabilities.